ꯌꯦꯡꯕꯤꯔ ꯃꯌꯥꯝꯕꯨ ꯑꯍꯥꯟꯕ ꯃꯛꯇꯗ ꯂꯤꯇꯔꯁ ꯃꯨꯛꯕꯥꯡꯅ ꯏꯀꯣꯛꯅ ꯈꯨꯔꯨꯝꯖꯔꯤ ꯃꯌꯥꯝ ꯉꯁꯤꯗꯤ ꯍꯋꯥꯏ ꯃꯨꯕꯤ ꯏꯔꯣꯟꯕꯅꯦ ꯑꯗꯨꯗꯒꯤ ꯉꯥ ꯑꯇꯥꯎꯕꯅꯦ ꯀꯣꯠꯅꯕꯅꯦ ꯁꯤ ꯑꯣꯏꯅ ꯇꯧꯖꯔꯛꯑꯒꯦ ꯃꯌꯥꯝ ꯑꯗꯨꯗꯤ ꯋꯥꯁꯨ ꯉꯥꯡꯗꯕꯤꯗ ꯀꯨꯏꯅ ꯉꯥꯡꯗꯕꯤꯗ ꯍꯧꯗꯅꯕ ꯇꯧꯔꯁꯦ ꯐꯖꯔꯦ ꯃꯌꯥꯝꯗ ꯉꯥ ꯆꯥꯕꯤꯔꯣ ꯍꯥꯏꯕ ꯑꯩꯗꯤ ꯉꯥ ꯃꯔꯨꯁꯦ ꯌꯥꯝ ꯇꯜꯂꯦꯕ ꯚꯤꯗꯤꯑꯣ ꯅꯠꯇꯗꯤ ꯐꯕ ꯍꯌꯦꯡ ꯉꯥꯗ ꯈ꯭ꯋꯥꯏꯗꯒꯤ ꯄꯥꯝꯕ ꯍꯥꯏꯔꯒꯗꯤ ꯃꯌꯥꯝ ꯃꯀꯣꯛꯁꯦ ꯌꯥꯝ ꯄꯥꯝꯃꯦ ꯅꯨꯡ ꯌꯥꯎ ꯃꯄꯥꯁꯦ ꯑꯁꯤꯇꯪ ꯂꯪꯊꯣꯛꯇꯣꯏꯁꯦ ꯉꯥ ꯃꯔꯨ ꯄꯟꯕꯤꯗꯕꯤ ꯂꯥꯏ ꯚꯤꯗꯤꯑꯣꯁꯤꯗꯤ ꯃꯌꯥꯝꯒꯤ ꯅꯨꯡꯉꯥꯏꯅꯕ ꯆꯥꯕꯅꯤꯗꯅ ꯑꯗꯨꯅ ꯁꯤꯛꯑ ꯆꯥꯅꯩꯁꯨ ꯃꯌꯥꯝꯅ ꯌꯦꯡꯅꯤꯡꯉꯣꯏꯗꯣꯏꯅꯦꯕ ꯑꯩꯁꯨ ꯇꯧꯋꯦꯗꯤ ꯃꯨꯛꯕꯥꯡꯒꯨꯝꯕ ꯌꯥꯝ ꯇꯣꯏꯅ ꯌꯦꯡꯉꯦꯕ ꯑꯩꯁꯨ ꯁꯤ ꯆꯥꯕꯗꯨꯗꯤ ꯌꯦꯡꯅꯤꯡꯗꯦꯕ ꯑꯗꯨꯅ ꯈꯪꯕꯅꯤꯅ
이런 파디고 만남지가 ꯃꯌꯥꯝ ꯑꯗꯨꯗꯤ ꯆꯥꯕꯁꯨ ꯂꯣꯏꯅ ꯚꯤꯗꯤꯑꯣꯁꯦ ꯁꯥꯏꯗ ꯂꯣꯏꯁꯤꯟꯅꯕ ꯇꯧꯔꯁꯦ 미니 캡슐에 미니 캡슐에